ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯅꯣꯡꯉꯧꯕꯤꯅ ꯏꯁꯤꯡ ꯉꯥꯏꯕꯒꯨꯝꯅ ꯉꯥꯏꯔꯛꯈꯤꯕ BJPꯒꯤ ꯖꯦꯅꯔꯦꯜ ꯁꯦꯀ꯭ꯔꯦꯇꯔꯤ BL Santosh ꯁꯣꯏꯗꯅ ꯂꯥꯛꯀꯗꯧꯔꯤ꯫ ꯃꯍꯥꯛ ꯂꯥꯛꯀꯗꯕ ꯅꯨꯃꯤꯠꯇ BJPꯒꯤ MLAꯁꯤꯡ ꯊꯝꯕꯥꯜ ꯁꯪꯂꯦꯟꯗ ꯂꯥꯛꯅꯕ ꯄꯥꯔꯇꯤꯒꯤ ꯁ꯭ꯇꯦꯠ ꯖꯦꯅꯔꯦꯜ ꯁꯦꯀ꯭ꯔꯦꯇꯔꯤꯅ ꯈꯪꯍꯟꯈ꯭ꯔꯦ꯫ ꯁ꯭ꯇꯦꯠ ꯂꯩꯉꯥꯛ ꯁꯦꯝꯕ ꯁꯦꯝꯗꯕꯒꯤ ꯋꯥꯐꯝ ꯂꯩꯈꯥꯏ ꯇꯥꯕꯒ ꯂꯣꯏꯅꯅ ꯁꯦꯝꯂꯕꯗꯤ ꯀꯅꯥꯅ ꯂꯤꯗꯔ ꯑꯣꯏꯒꯗꯒꯦ ꯍꯥꯏꯕꯗꯨꯁꯨ ꯂꯦꯞꯊꯣꯛꯂꯕ ꯌꯥꯏ꯫ ꯍꯧꯖꯤꯛ ꯃꯈꯥ ꯇꯥꯕ ꯄꯥꯎ ꯄꯤꯖꯔꯤ꯫ ꯍꯧꯈꯤꯕ ꯀꯨꯝꯖꯥ 2022ꯒꯤ ꯐꯦꯕ꯭ꯔꯨꯋꯥꯔꯤ 28 ꯑꯃꯁꯨꯡ ꯃꯥꯔꯆ 5ꯗ ꯇꯥꯡꯀꯛ ꯑꯅꯤ ꯊꯣꯛꯅ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯁꯤꯠ 32ꯗ ꯃꯥꯏ ꯄꯥꯛꯇꯨꯅ ꯑꯦꯕꯁꯣꯂꯨꯠ ꯃꯦꯖꯣꯔꯤꯇꯤ ꯐꯪꯈꯤꯕ BJPꯅ ꯂꯨꯆꯤꯡꯗꯨꯅ ꯂꯤꯡꯈꯠꯈꯤꯕ ꯂꯩꯉꯥꯛ ꯑꯗꯨ ꯐꯦꯕ꯭ꯔꯨꯋꯥꯔꯤ 9, 2025ꯒꯤ ꯅꯨꯡꯊꯤꯟꯗ ꯔꯤꯖꯥꯏꯟ ꯇꯧꯍꯟꯈ꯭ꯔꯕ ꯃꯇꯨꯡ, ꯊꯥ ꯑꯗꯨꯒꯤ 13ꯗꯒꯤ ꯍꯧꯔꯗꯨꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟꯠꯁ ꯔꯨꯜ ꯆꯂꯥꯏꯔꯛꯄꯗꯒꯤ ꯑꯅꯧꯕ ꯂꯩꯉꯥꯛ ꯑꯃ ꯑꯃꯨꯛ ꯍꯟꯅ ꯁꯦꯝꯅꯤꯡꯕꯒꯤ ꯏꯈꯧ ꯂꯥꯡꯂꯛꯇꯨꯅ ꯅꯣꯡꯒꯧꯕꯤꯅ ꯂꯥꯏꯖ ꯏꯁꯤꯡ ꯉꯥꯏꯕꯒꯨꯝꯅ ꯂꯩꯉꯥꯛ ꯁꯦꯝꯍꯟꯕꯤꯔꯛꯄ ꯈꯛꯇ ꯅꯠꯇꯅ ꯁꯦꯝꯅꯅꯕꯒꯤꯗꯃꯛ ꯁꯦꯟꯇ꯭ꯔꯦꯜ ꯂꯤꯗꯔꯁꯤꯡꯁꯨ ꯈꯧꯔꯥꯡꯅ ꯉꯥꯏꯔꯛꯈꯤꯕꯁꯤꯡꯒꯤ ꯃꯅꯨꯡꯗ ꯌꯥꯎꯔꯤꯕ ꯄꯥꯔꯇꯤ ꯑꯁꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL Santosh ꯊꯥ ꯑꯁꯤꯒꯤ 12ꯗ ꯁꯣꯏꯗꯅ ꯂꯥꯛꯂꯒꯅꯤ ꯍꯥꯏꯕ ꯋꯥꯐꯝ ꯀꯟꯐꯥꯔꯝ ꯇꯧꯔꯦ ꯍꯥꯏꯔꯤ꯫ ꯔꯤꯖꯥꯏꯟ ꯇꯧꯍꯟꯈ꯭ꯔꯕ ꯁ꯭ꯇꯦꯠ ꯂꯩꯉꯥꯛ ꯑꯗꯨꯕꯨ ꯂꯨꯆꯤꯡꯂꯝꯕ ꯌꯥꯎꯅ ꯄꯥꯔꯇꯤ ꯑꯁꯤꯒꯤ MLA 20 ꯍꯦꯟꯕꯅ ꯃꯃꯥꯡ ꯊꯥꯒꯤ ꯑꯍꯥꯟꯕ ꯆꯌꯣꯜꯗꯒꯤ ꯍꯧꯔꯗꯨꯅ ꯗꯤꯜꯂꯤꯗ ꯆꯠꯇꯨꯅ ꯁꯦꯟꯇ꯭ꯔꯦꯜ ꯂꯤꯗꯔꯁꯤꯡ ꯎꯅꯗꯨꯅ PR ꯂꯩꯉꯥꯛꯀꯤ ꯃꯍꯨꯠꯇ ꯃꯈꯣꯏꯒꯤ ꯑꯅꯧꯕ ꯂꯩꯉꯥꯛ ꯑꯃ ꯁꯦꯝꯍꯟꯕꯤꯅꯕ ꯇꯛꯁꯤꯜꯂꯨꯈꯤꯕꯅꯤ꯫ ꯑꯗꯨꯕꯨ ꯃꯅꯤꯄꯨꯔꯒꯤ ꯄꯥꯔꯇꯤ ꯑꯁꯤꯒꯤ MLAꯁꯤꯡꯅ ꯍꯣꯝ ꯃꯤꯅꯤꯁꯇꯔ ꯑꯃꯤꯠ ꯁꯥꯍ ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯅꯕ ꯑꯦꯄꯣꯏꯟꯠꯃꯦꯟꯠ ꯂꯧꯕꯤꯌꯨ ꯍꯥꯏꯅ ꯄꯥꯔꯇꯤ ꯑꯁꯤꯒꯤ ꯅꯦꯁꯅꯦꯜ ꯁ꯭ꯄꯣꯛꯁꯄꯥꯔꯁꯟꯁꯨ ꯑꯣꯏꯔꯤꯕ ꯅꯣꯔꯠ ꯏꯁꯠꯀꯤ ꯀꯣꯑꯣꯔꯗꯤꯅꯦꯇꯔ ꯁꯝꯕꯤꯠ ꯄꯇ꯭ꯔꯒ ꯎꯅꯗꯨꯅ ꯍꯥꯏꯖꯈꯤꯕꯗ, ꯁꯝꯕꯤꯠ ꯄꯇ꯭ꯔꯒꯤ ꯃꯥꯏꯀꯩꯗꯒꯤꯗꯤ ꯄꯥꯔꯇꯤꯒꯤ MLA 20 ꯍꯦꯟꯅ ꯂꯥꯛꯂꯕꯁꯨ, ꯄꯥꯔꯇꯤ ꯑꯁꯤꯒꯤ BJPꯒꯤ ꯀꯨꯀꯤ ꯖꯣ MLAꯁꯤꯡꯗꯤ ꯌꯥꯎꯔꯛꯇꯕꯅꯤꯅ ꯃꯍꯥꯛꯀꯤ ꯃꯥꯏꯀꯩꯗꯒꯤ ꯍꯣꯝ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔ ꯎꯅꯅꯕꯒꯤ ꯑꯦꯄꯣꯏꯟꯠꯃꯦꯟꯠ ꯂꯧꯕ ꯉꯝꯂꯣꯏ ꯍꯥꯏꯔꯛꯈꯤꯕꯅꯤ꯫ ꯃꯅꯤꯄꯨꯔꯗꯒꯤ ꯆꯠꯈꯤꯕ MLAꯁꯤꯡꯅ ꯗꯤꯜꯂꯤꯗ ꯊꯨꯡꯂꯕ ꯃꯇꯨꯡꯗ ꯑꯍꯥꯟꯕ ꯑꯣꯏꯅ ꯁꯝꯕꯤꯠ ꯄꯇ꯭ꯔꯒ ꯎꯅꯈꯤꯕꯅꯤ꯫ ꯑꯗꯨꯕꯨ ꯃꯍꯥꯛꯀꯤ ꯃꯥꯏꯀꯩꯗꯒꯤ ꯍꯣꯝ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔ ꯎꯅꯅꯕꯒꯤ ꯑꯦꯄꯣꯏꯟꯠꯃꯦꯟꯠ ꯂꯧꯕ ꯉꯝꯂꯣꯏ ꯍꯥꯏꯔꯛꯄꯗꯒꯤ ꯇꯉꯥꯏ ꯐꯗꯅ ꯄꯥꯔꯇꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯀ ꯎꯅꯅꯕ ꯁꯤꯟꯕꯤꯌꯨ ꯍꯥꯏꯖꯔꯨꯕꯗꯗꯤ ꯌꯥꯕꯤꯔꯛꯄꯗꯒꯤ MLAꯁꯤꯡꯅ ꯖꯦꯅꯔꯦꯜ ꯁꯦꯀ꯭ꯔꯦꯇꯔꯤ ꯑꯁꯤꯒ ꯎꯅꯗꯨꯅ ꯃꯅꯤꯄꯨꯔꯗ BJPꯅ ꯂꯨꯆꯤꯡꯕ ꯑꯅꯧꯕ ꯂꯩꯉꯥꯛ ꯑꯃ ꯑꯃꯨꯛ ꯍꯟꯅ ꯁꯦꯝꯍꯟꯕꯤꯅꯕ ꯇꯛꯁꯤꯜꯂꯝꯕꯅꯤ꯫ ꯄꯥꯎ ꯑꯁꯤ ꯀꯟꯐꯥꯔꯝ ꯇꯧꯔꯕ ꯃꯇꯨꯡꯗ ꯉꯁꯤ ꯅꯨꯃꯤꯗꯥꯡ ꯋꯥꯏꯔꯝ ꯄꯥꯎꯆꯦ ꯑꯁꯤꯅ BJPꯒꯤ MLA ꯑꯃꯗ ꯍꯪꯂꯨꯕꯗ ꯀꯟꯐꯥꯔꯝ ꯇꯧꯔꯦ ꯍꯥꯏꯔꯛꯈꯤꯕꯒ ꯂꯣꯏꯅꯅ BJP Manipur ꯄ꯭ꯔꯗꯦꯁꯀꯤ ꯃꯥꯏꯀꯩꯗꯒꯤꯁꯨ ꯖꯦꯅꯔꯦꯜ ꯁꯦꯀ꯭ꯔꯦꯇꯔꯤ ꯑꯃꯅ ꯃꯉꯣꯟꯗ ꯇꯦꯂꯤꯐꯣꯟ ꯇꯧꯔꯛꯇꯨꯅ ꯈꯪꯍꯜꯂꯛꯂꯦ ꯍꯥꯏꯔꯤ꯫ ꯄꯥꯔꯇꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯁꯤꯅ ꯂꯥꯛꯀꯗꯕ ꯅꯨꯃꯤꯠ ꯑꯁꯤꯗ ꯄꯥꯔꯇꯤꯒꯤ MLAꯁꯤꯡ ꯏꯝꯐꯥꯜꯒꯤ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯂꯥꯛꯅꯕꯁꯨ ꯈꯪꯍꯜꯂꯛꯂꯦ ꯍꯥꯏꯔꯤ꯫ MLAꯒꯤ ꯋꯥꯐꯝ ꯑꯁꯤꯗꯒꯤ ꯄꯥꯎꯆꯦ ꯑꯁꯤꯅ ꯄꯥꯔꯇꯤꯒꯤ ꯁꯦꯟꯇ꯭ꯔꯦꯜ ꯂꯤꯗꯔ ꯑꯁꯤ ꯅꯨꯃꯤꯠ ꯀꯌꯥꯅꯤꯒꯤ ꯈꯣꯡꯆꯠꯇ ꯂꯥꯛꯀꯗꯕꯅꯣ, ꯃꯍꯥꯛꯅ ꯁ꯭ꯇꯦꯠ ꯑꯁꯤꯗ ꯂꯩꯔꯤꯉꯩꯗ BJP ꯈꯛꯇꯒꯤ MLAꯁꯤꯡꯒ ꯎꯅꯗꯨꯅ ꯂꯩꯉꯥꯛ ꯁꯦꯝꯕꯒꯤ ꯃꯇꯥꯡꯗ ꯋꯥꯔꯤ ꯁꯥꯟꯅꯔꯝꯒꯗ꯭ꯔꯥ? BJPꯅ ꯂꯨꯆꯤꯡꯂꯝꯕ ꯂꯩꯉꯥꯛꯇ ꯁꯧꯒꯠꯄ ꯑꯇꯣꯞꯄ ꯄꯥꯔꯇꯤꯁꯤꯡꯒꯤ MLAꯁꯤꯡꯁꯨ ꯎꯅꯔꯝꯒꯗ꯭ꯔꯥ ꯍꯥꯏꯕ ꯌꯥꯎꯅ ꯃꯍꯥꯛꯀꯤ ꯈꯣꯡꯆꯠ ꯑꯁꯤꯗ ꯄꯥꯔꯇꯤ ꯑꯁꯤꯒꯤ ꯑꯇꯣꯞꯄ ꯁꯦꯟꯇ꯭ꯔꯦꯜ ꯂꯤꯗꯔ ꯀꯅꯥ ꯀꯅꯥ ꯂꯣꯏꯅꯔꯛꯀꯗꯒꯦ ꯑꯃꯁꯨꯡ ꯃꯍꯥꯛ ꯃꯊꯟꯇ ꯂꯥꯛꯀꯗ꯭ꯔꯥ ꯍꯥꯏꯅ ꯍꯪꯈꯤꯕ ꯋꯥꯍꯪꯁꯤꯒꯤ ꯄꯥꯎꯈꯨꯝꯗ MLA ꯑꯁꯤꯅ ꯍꯥꯏ, ꯑꯩꯉꯣꯟꯗ ꯄꯥꯎ ꯄꯤꯔꯛꯄꯗꯗꯤ ꯄꯥꯔꯇꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯁꯤ ꯈꯛꯇꯃꯛ ꯂꯥꯛꯀꯅꯤ ꯍꯥꯏꯅ ꯈꯪꯍꯜꯂꯛꯈꯤ꯫ ꯑꯗꯨꯒ ꯃꯍꯥꯛꯅ ꯊꯨꯡꯂꯕꯒ ꯎꯅꯒꯗꯕ MLAꯁꯤꯡꯅ ꯁꯨꯞꯅꯇꯒꯤ BJPꯒꯤ MLAꯁꯤꯡ ꯑꯣꯏꯒꯅꯤ ꯈꯜꯂꯤ꯫ ꯑꯗꯨꯕꯨ ꯃꯍꯥꯛꯀ ꯁꯦꯟꯇ꯭ꯔꯦꯜ ꯂꯤꯗꯔ ꯀꯅꯥ ꯀꯅꯥ ꯂꯣꯏꯅꯔꯒ ꯂꯥꯛꯀꯗꯒꯦ ꯑꯃꯁꯨꯡ ꯃꯅꯤꯄꯨꯔꯗ ꯅꯨꯃꯤꯠ ꯀꯌꯥꯅꯤ ꯂꯩꯔꯝꯒꯗꯒꯦ ꯍꯥꯏꯕꯒꯤ ꯃꯇꯥꯡꯗꯗꯤ ꯆꯞ ꯆꯥꯅ ꯈꯪꯕ ꯂꯩꯇ꯭ꯔꯤ꯫ ꯁ꯭ꯇꯦꯠꯀꯤ ꯄꯥꯔꯇꯤꯒꯤ ꯃꯥꯏꯀꯩꯗꯒꯤꯁꯨ ꯈꯪꯍꯜꯂꯛꯄ ꯂꯩꯇ꯭ꯔꯤ ꯍꯥꯏꯅ ꯈꯨꯝꯂꯛꯈꯤ꯫ ꯄꯥꯎ ꯑꯁꯤꯅ ꯃꯈꯥ ꯇꯥꯅ ꯍꯥꯏꯕꯗ, ꯀꯟꯐꯥꯔꯝ ꯇꯧꯔꯕꯒꯤ ꯃꯇꯨꯡꯗ ꯀꯔꯤꯒꯨꯝꯕ BL ꯁꯟꯇꯣꯁꯅ ꯁ꯭ꯇꯦꯠ ꯑꯁꯤꯗ ꯁꯣꯏꯗꯅ ꯂꯥꯛꯂꯕꯗꯤ ꯍꯧꯖꯤꯛ ꯂꯩꯔꯤꯕ PR ꯂꯩꯉꯥꯛ ꯑꯁꯤꯒꯤ ꯃꯍꯨꯠꯇ ꯃꯤꯌꯥꯝꯒꯤ ꯃꯤꯍꯨꯠꯁꯤꯡꯒꯤ ꯑꯅꯧꯕ ꯂꯩꯉꯥꯛ ꯑꯃ ꯁꯦꯝꯒꯗ꯭ꯔꯥ ꯅꯠꯇ꯭ꯔꯒ ꯁꯦꯝꯂꯣꯏꯗ꯭ꯔꯥ ꯍꯥꯏꯕꯗꯨ ꯂꯩꯈꯥꯏ ꯇꯥꯕ ꯌꯥꯎꯅ ꯀꯔꯤꯒꯨꯝꯕ ꯁꯦꯝꯒꯗꯕ ꯑꯣꯏꯔꯕꯗꯤ ꯂꯩꯉꯥꯛ ꯑꯗꯨꯒꯤ ꯂꯨꯆꯤꯡꯕ ꯀꯅꯥꯅ ꯑꯣꯏꯒꯗꯒꯦ ꯍꯥꯏꯕꯗꯨꯁꯨ ꯂꯦꯞꯊꯣꯛꯂꯕ ꯌꯥꯏ ꯍꯥꯏꯔꯤ꯫ ꯄꯟꯕ ꯌꯥꯕꯗꯤ BJPꯒꯤ MLA ꯑꯃꯅ ꯁꯔꯨꯛ ꯌꯥꯗꯨꯅ ꯄꯥꯡꯊꯣꯛꯈꯤꯕ ꯃꯤꯌꯥꯝ ꯇꯤꯟꯕ ꯊꯧꯔꯝ ꯑꯃꯗ ꯀꯔꯤꯒꯨꯝꯕ ꯁꯦꯟꯇ꯭ꯔꯦꯜ ꯂꯤꯗꯔꯁꯤꯡꯅ ꯆꯠꯂꯤꯕ ꯊꯥ ꯑꯁꯤꯒꯤ ꯃꯅꯨꯡꯗ ꯃꯅꯤꯄꯨꯔꯗ ꯑꯅꯧꯕ ꯂꯩꯉꯥꯛ ꯑꯃ ꯂꯩꯍꯜꯂꯛꯇ꯭ꯔꯕꯗꯤ ꯑꯦꯁꯦꯝꯕ꯭ꯂꯤꯒꯤ ꯁ꯭ꯄꯤꯀꯔꯕꯨ ꯂꯤꯗꯔ ꯑꯣꯏꯅ ꯈꯜꯂꯒ ꯂꯩꯉꯥꯛ ꯁꯦꯝꯅꯕ ꯀ꯭ꯂꯦꯝ ꯇꯧꯔꯒꯅꯤ ꯍꯥꯏꯕ ꯋꯥꯐꯝ ꯐꯣꯡꯗꯣꯛꯄ ꯂꯩꯈ꯭ꯔꯕꯅꯤ꯫ ꯑꯗꯨꯝ ꯑꯣꯏꯅꯃꯛ ꯉꯔꯥꯡ ꯅꯨꯃꯤꯗꯥꯡ ꯉꯔꯥꯡ ꯃꯅꯤꯄꯨꯔꯗꯁꯨ ꯄꯥꯡꯊꯣꯛꯈꯤꯕ ꯂꯩꯕꯥꯛ ꯑꯁꯤꯒꯤ ꯅꯦꯁꯅꯦꯜ ꯁꯣꯡꯒꯤ 150 ꯁꯨꯔꯛꯄ ꯃꯄꯣꯛ ꯀꯨꯝꯑꯣꯟ ꯊꯧꯔꯝꯗ ꯁꯔꯨꯛ ꯌꯥꯈꯤꯕ ꯍꯥꯟꯅꯒꯤ ꯆꯤꯐ ꯃꯤꯅꯤꯁꯇꯔ ꯕꯤꯔꯦꯟꯒꯤ ꯃꯥꯏꯀꯩꯗꯒꯤꯗꯤ ꯁꯦꯟꯇ꯭ꯔꯦꯜ ꯂꯤꯗꯔꯁꯤꯡ ꯂꯥꯛꯀꯅꯤ ꯍꯥꯏꯕꯒꯤ ꯊꯥꯖꯕ ꯄꯤꯔꯛꯂꯦ ꯍꯥꯏꯕ ꯅꯠꯇꯅ, ꯀꯔꯤꯒꯨꯝꯕ ꯑꯅꯧꯕ ꯂꯩꯉꯥꯛ ꯑꯃ ꯁꯦꯝꯂꯛꯂꯕꯗꯤ ꯀꯅꯥꯅ ꯂꯨꯆꯤꯡꯕ ꯑꯣꯏꯒꯗꯒꯦ ꯍꯥꯏꯕꯒꯤ ꯃꯇꯥꯡꯗꯗꯤ ꯄꯥꯎꯃꯤꯁꯤꯡꯗ ꯋꯥꯐꯝ ꯑꯃꯠꯇ ꯐꯣꯡꯗꯣꯛꯈꯤꯗꯕꯅꯤ꯫ ꯍꯣꯝ ꯃꯤꯅꯤꯁꯇ꯭ꯔꯤꯅ ꯁꯨ ꯇꯧꯅꯔꯤꯕ KNO ꯑꯃꯁꯨꯡ UPFꯀ ꯅꯨꯃꯤꯠ ꯅꯤꯅꯤ ꯆꯨꯞꯅ ꯃꯤꯐꯝ ꯄꯥꯡꯊꯣꯛꯈ꯭ꯔꯦ꯫ ꯍꯣꯝ ꯃꯤꯅꯤꯁꯇ꯭ꯔꯤꯅ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯝꯕꯗ ꯁꯧꯒꯠꯂꯣꯏ ꯍꯥꯏꯔꯛꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯆꯠꯂꯤꯕ ꯆꯍꯤ ꯑꯁꯤꯒꯤ ꯁꯦꯞꯇꯦꯝꯕꯔꯒꯤ ꯑꯍꯥꯟꯕ ꯆꯌꯣꯜꯗꯒꯤ ꯀꯨꯀꯤ ꯖꯣ ꯐꯨꯔꯨꯞꯀꯤ ꯇꯣꯉꯥꯟ ꯇꯣꯉꯥꯟꯕ ꯈꯨꯠꯂꯥꯏ ꯄꯥꯏꯕ ꯃꯤꯂꯤꯇꯦꯟ ꯒ꯭ꯔꯨꯞꯁꯤꯡꯕꯨ ꯀꯣꯟꯁꯤꯜꯂꯛꯂꯤꯕ KNO ꯑꯃꯁꯨꯡ UPFꯅ ꯅꯧꯍꯧꯅꯅ ꯁꯁꯄꯦꯟꯁꯟ ꯑꯣꯐ ꯑꯣꯄꯔꯦꯁꯟ ꯁꯨꯒꯤ ꯈꯨꯌꯦꯛ ꯄꯤꯅꯗꯨꯅ ꯌꯥꯅꯕ ꯑꯁꯤ ꯆꯍꯤ ꯑꯃꯒꯤ ꯑꯣꯏꯅ ꯁꯥꯡꯗꯣꯛꯍꯜꯂꯛꯈ꯭ꯔꯕ ꯃꯇꯨꯡꯗ, ꯑꯍꯥꯟꯕ ꯑꯣꯏꯅ ꯊꯥ ꯑꯁꯤꯒꯤ 6ꯇꯒꯤ ꯍꯧꯔꯗꯨꯅ ꯉꯔꯥꯡ ꯐꯥꯎꯕꯗ ꯗꯤꯜꯂꯤꯗ KNO ꯑꯃꯁꯨꯡ UPFꯀꯤ ꯃꯤꯍꯨꯠꯁꯤꯡꯒ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯤꯍꯨꯠꯁꯤꯡꯒ ꯎꯅꯗꯨꯅ ꯅꯨꯃꯤꯠ ꯅꯤꯅꯤ ꯆꯨꯞꯅ ꯃꯤꯐꯝ ꯄꯥꯡꯊꯣꯛꯈ꯭ꯔꯕꯁꯨ, ꯍꯧꯖꯤꯛ ꯂꯩꯔꯤꯕ ꯌꯨꯅꯤꯌꯟ ꯂꯩꯉꯥꯛꯀꯤ ꯃꯥꯏꯀꯩꯗꯒꯤꯗꯤ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯅ ꯌꯨꯅꯤꯌꯟ ꯇꯦꯔꯤꯇꯣꯔꯤ ꯑꯃ ꯁꯦꯝꯕꯒꯤ ꯋꯥꯐꯝ ꯁꯧꯒꯠꯂꯣꯏ ꯍꯥꯏꯅ ꯃꯌꯦꯛ ꯁꯦꯡꯅ ꯐꯣꯡꯗꯣꯔꯛꯈ꯭ꯔꯦ꯫ ꯑꯦꯖꯦꯟꯁꯤꯒꯤ ꯄꯥꯎꯅ ꯍꯥꯏꯕꯗ, ꯅꯨꯃꯤꯠ ꯅꯤꯅꯤ ꯆꯨꯞꯅ ꯆꯠꯊꯈꯤꯕ ꯃꯤꯐꯝ ꯑꯁꯤꯗ ꯀꯨꯀꯤ ꯖꯣꯒꯤ ꯃꯤꯂꯤꯇꯦꯟ ꯒ꯭ꯔꯨꯞꯁꯤꯡꯕꯨ ꯀꯣꯟꯁꯤꯜꯂꯛꯂꯤꯕ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯃꯀꯣꯛ ꯊꯣꯡꯕ ꯑꯃꯁꯨꯡ ꯃꯍꯨꯠ ꯁꯤꯟꯕ ꯂꯨꯆꯤꯡꯕꯁꯤꯡꯅ ꯁꯔꯨꯛ ꯌꯥꯈꯤ꯫ ꯑꯗꯨꯒ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯤꯍꯨꯠꯁꯤꯡꯅ ꯃꯤꯅꯤꯁꯇ꯭ꯔꯤ ꯑꯁꯤꯒꯤ ꯅꯣꯔꯊ ꯏꯁꯀꯤ ꯑꯦꯗꯚꯥꯏꯖꯔ AK ꯃꯤꯁ꯭ꯔꯥꯅ ꯂꯨꯆꯤꯡꯈꯤ ꯍꯥꯏꯔꯤ꯫ ꯑꯍꯥꯟꯕ ꯅꯨꯃꯤꯠꯀꯤ ꯃꯤꯐꯝꯗ ꯆꯍꯤꯁꯤꯒꯤ ꯍꯧꯈꯤꯕ ꯁꯦꯞꯇꯦꯝꯕꯔ 4ꯗ ꯃꯅꯤꯄꯨꯔ ꯂꯩꯉꯥꯛꯀꯤ ꯃꯤꯍꯨꯠꯁꯤꯡ ꯌꯥꯎꯅ MHAꯒꯤ ꯃꯤꯍꯨꯠꯁꯤꯡꯒꯒꯤ ꯃꯔꯛꯇ ꯁꯨ ꯇꯧꯅꯔꯤꯕ ꯒ꯭ꯔꯨꯞ ꯑꯅꯤ ꯑꯁꯤꯒ ꯈꯨꯌꯦꯛ ꯄꯤꯅꯈꯤꯕ ꯇ꯭ꯔꯥꯏꯄꯥꯔꯇꯥꯏꯠ ꯑꯦꯒ꯭ꯔꯤꯃꯦꯟꯠ ꯌꯥꯎꯅ ꯋꯥꯐꯝꯁꯤꯡ ꯊꯕꯛꯇ ꯀꯗꯥꯏ ꯐꯥꯎꯕ ꯑꯣꯟꯊꯣꯛꯂꯕꯒꯦ ꯍꯥꯏꯕꯒꯤ ꯃꯇꯥꯡꯗ ꯔꯤꯚ꯭ꯌꯨ ꯇꯧꯈꯤ꯫ ꯃꯤꯐꯝ ꯑꯁꯤꯗ ꯑꯦꯊꯅꯤꯛ ꯀꯝꯄ꯭ꯂꯦꯛꯁ ꯑꯁꯤꯒꯤ ꯃꯇꯨꯡꯗ ꯀꯨꯀꯤ ꯖꯣꯁꯤꯡꯅ ꯇꯥꯔꯤꯕ ꯃꯐꯝꯁꯤꯡꯗ ꯂꯩꯉꯥꯛꯂꯣꯟ ꯑꯃꯁꯨꯡ ꯂꯣ ꯑꯦꯟ ꯑꯣꯔꯗꯔ ꯂꯩꯇ꯭ꯔꯦ ꯍꯥꯏꯕꯒꯤ ꯋꯥꯐꯝ ꯄꯨꯈꯠꯂꯛꯈꯤ꯫ ꯃꯔꯝ ꯑꯁꯤꯅ ꯃꯈꯣꯏꯕꯨ ꯁꯥꯐꯍꯟꯅꯕ ꯑꯃꯁꯨꯡ ꯆꯥꯎꯈꯠ ꯊꯧꯔꯥꯡꯒꯤꯗꯃꯛ ꯑꯇꯣꯞꯄ ꯑꯦꯗꯃꯤꯅꯤꯁꯇ꯭ꯔꯦꯁꯟꯒꯤ ꯊꯧꯔꯥꯡ ꯂꯧꯈꯠꯄꯤꯅꯕ ꯋꯥꯐꯝ ꯐꯣꯡꯗꯣꯔꯛꯈꯤ ꯍꯥꯏꯔꯤ꯫ ꯑꯗꯨꯒ ꯉꯔꯥꯡ ꯑꯅꯤꯁꯨꯕ ꯅꯨꯃꯤꯠꯀꯤ ꯑꯔꯣꯏꯕ ꯃꯤꯐꯝꯗꯅ ꯀꯨꯀꯤ ꯖꯣꯒꯤ ꯃꯤꯍꯨꯠꯁꯤꯡꯒꯤ ꯃꯥꯏꯀꯩꯗꯒꯤ ꯃꯅꯤꯄꯨꯔꯗꯒꯤ ꯂꯦꯖꯤꯁꯂꯦꯆꯔꯒꯤ ꯄꯋꯥꯔ ꯂꯩꯕ ꯌꯨꯅꯤꯌꯟ ꯇꯦꯔꯤꯇꯣꯔꯤ ꯑꯃ ꯁꯦꯝꯅꯕ ꯗꯤꯃꯥꯟ ꯇꯧꯔꯛꯈꯤ ꯍꯥꯏꯔꯤ꯫ ꯋꯥꯐꯝ ꯑꯁꯤ ꯑꯦ.ꯀꯦ. ꯃꯤꯁ꯭ꯔꯥꯅ ꯂꯨꯆꯤꯡꯕ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡꯅꯁꯨ ꯀꯨꯞꯅ ꯌꯦꯡꯁꯤꯟꯕꯒ ꯂꯣꯏꯅꯅ ꯀꯨꯀꯤ-ꯖꯣꯒꯤ ꯃꯤꯑꯣꯏꯁꯤꯡꯒꯤ ꯃꯥꯏꯀꯩꯗꯒꯤꯗꯤ ꯍꯧꯖꯤꯛ ꯂꯩꯔꯤꯕ ꯃꯅꯤꯄꯨꯔꯒꯤ ꯑꯦꯗꯃꯤꯅꯤꯁꯇ꯭ꯔꯦꯁꯟꯒꯤ ꯐꯤꯕꯝ ꯑꯁꯤꯒꯤ ꯃꯈꯥꯗꯗꯤ ꯃꯈꯥ ꯁꯥꯡꯊꯅ ꯅꯨꯡꯁꯤ ꯆꯥꯟꯅꯅ ꯂꯩꯃꯤꯟꯅꯕ ꯑꯣꯏꯊꯣꯛꯂꯔꯣꯏ ꯍꯥꯏꯔꯗꯨꯅ ꯃꯦ 3, 2023ꯗꯒꯤ ꯏꯝꯐꯥꯜꯗ ꯃꯈꯣꯏꯒꯤ ꯃꯥꯌꯣꯛꯇ ꯏꯊꯅꯤꯛ ꯀ꯭ꯂꯤꯟꯁꯤꯡꯒꯤ ꯊꯕꯛꯁꯤꯡ ꯆꯠꯊꯔꯛꯈꯤꯕꯅꯤ ꯍꯥꯏꯅ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡꯗ ꯂꯥꯟꯅ ꯄꯥꯎꯗꯝꯈꯤ꯫ ꯑꯗꯨꯒ ꯃꯈꯣꯏꯒꯤ ꯗꯤꯃꯥꯟ ꯑꯁꯤ ꯄꯨꯋꯥꯔꯤꯒꯤ ꯑꯣꯏꯅ ꯌꯦꯡꯂꯒꯁꯨ, ꯑꯗꯨꯒ ꯀꯟꯁꯇꯤꯇ꯭ꯌꯨꯁꯟꯒꯤ ꯃꯤꯠꯌꯦꯡꯗ ꯌꯦꯡꯂꯕꯁꯨ ꯃꯔꯝ ꯆꯥꯕꯅꯤ ꯍꯥꯏꯔꯗꯨꯅ, ꯂꯩꯕꯥꯛ ꯑꯁꯤꯒꯤ ꯅꯤꯡꯇꯝꯕ ꯐꯪꯗ꯭ꯔꯤꯉꯩꯒꯤ ꯃꯃꯥꯡꯗ ꯀꯨꯀꯤ-ꯖꯣꯁꯤꯡꯅ ꯈꯨꯟꯗꯥꯔꯤꯕ ꯆꯤꯡꯁꯤꯡ ꯑꯁꯤ ꯀꯩꯗꯧꯅꯨꯡꯗ ꯃꯅꯤꯄꯨꯔ ꯁ꯭ꯇꯦꯠ ꯗꯔꯕꯥꯔꯒꯤ ꯀꯟꯇ꯭ꯔꯣꯜ ꯃꯈꯥꯗ ꯂꯩꯔꯝꯗꯦ꯫ ꯃꯁꯤꯒꯤ ꯃꯍꯨꯠꯇ ꯒꯚꯔꯟꯃꯦꯟꯠ ꯑꯣꯐ ꯏꯟꯗꯤꯌꯥ ꯑꯦꯛ 1935ꯒꯤ ꯃꯈꯥꯗ ꯃꯈꯣꯏꯒꯤ ꯂꯝꯁꯤꯡ ꯑꯁꯤ ꯑꯦꯛꯁꯀ꯭ꯂꯨꯗꯦꯗ ꯑꯦꯔꯤꯌꯥ ꯑꯣꯏꯅ ꯁꯛꯈꯪꯂꯝꯃꯤ ꯑꯃꯁꯨꯡ ꯕ꯭ꯔꯤꯇꯤꯁꯀꯤ ꯄꯣꯂꯤꯇꯤꯀꯦꯜ ꯑꯦꯖꯦꯟꯠꯅ ꯍꯛꯊꯦꯡꯅꯅ ꯂꯩꯉꯥꯛ ꯄꯥꯏꯔꯝꯕꯒ ꯂꯣꯏꯅꯅ ꯃꯅꯤꯄꯨꯔꯒꯤ ꯅꯤꯡꯊꯧꯅ ꯂꯩꯉꯥꯛꯂꯣꯏ ꯑꯣꯏꯈꯤꯗꯦ ꯍꯥꯏꯅꯁꯨ ꯐꯣꯡꯗꯣꯔꯛꯈꯤ꯫ ꯇ꯭ꯔꯥꯏꯕꯦꯜꯁꯤꯡꯒꯤ ꯆꯤꯐꯁꯤꯡꯒꯤ ꯃꯈꯥꯗ ꯂꯩꯕ ꯂꯝꯒꯤ ꯆꯠꯅꯕꯤ ꯑꯁꯤ ꯃꯈꯣꯏꯒꯤ ꯐꯪꯐꯝ ꯊꯣꯛꯄ ꯍꯛꯅꯤ ꯑꯃꯁꯨꯡ ꯃꯅꯤꯄꯨꯔꯒꯤ ꯇꯝꯄꯥꯛꯇ ꯍꯧꯖꯤꯛ ꯂꯩꯔꯤꯕ ꯁ꯭ꯇꯦꯠ ꯂꯩꯉꯥꯛꯅ ꯀꯟꯇ꯭ꯔꯣꯜ ꯇꯧꯔꯤꯕ ꯃꯑꯣꯡ ꯑꯁꯤꯒ ꯆꯥꯡꯗꯝꯅꯕ ꯌꯥꯔꯣꯏ ꯍꯥꯏꯕ ꯋꯥꯐꯝꯁꯨ ꯐꯣꯡꯗꯣꯔꯛꯈꯤ ꯍꯥꯏꯔꯤ꯫ ꯃꯔꯝ ꯑꯁꯤꯅ ꯃꯈꯣꯏꯅ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯑꯃ ꯁꯦꯝꯒꯗꯕꯅꯤ ꯍꯥꯏꯔꯤꯕ ꯑꯁꯤ ꯃꯈꯣꯏꯒꯤ ꯄ꯭ꯔꯤ-ꯏꯟꯗꯤꯄꯦꯟꯗꯦꯟꯁ ꯑꯣꯇꯣꯅꯣꯃꯤ ꯑꯗꯨ ꯍꯟꯖꯤꯜꯍꯜꯂꯨ ꯍꯥꯏꯕꯅꯤ ꯍꯥꯏꯅꯁꯨ ꯐꯣꯡꯗꯣꯔꯛꯈꯤ ꯍꯥꯏꯔꯤ꯫ ꯑꯗꯨꯉꯩ ꯀꯨꯝꯖꯥ 1949ꯗ ꯃꯅꯤꯄꯨꯔꯅ ꯏꯟꯗꯤꯌꯥꯗ ꯃꯔꯖ ꯇꯧꯕ ꯃꯇꯝꯗ ꯃꯅꯤꯄꯨꯔꯒꯤ ꯅꯤꯡꯊꯧꯅ ꯀꯝꯄꯦꯟꯁꯦꯁꯟ ꯐꯪꯂꯕꯁꯨ ꯇ꯭ꯔꯥꯏꯕꯦꯜ ꯆꯤꯐꯁꯤꯡꯗꯤ ꯐꯪꯈꯤꯗꯦ ꯍꯥꯏꯅꯁꯨ ꯐꯣꯡꯗꯣꯔꯛꯈꯤ ꯍꯥꯏꯔꯤ꯫ ꯑꯗꯨꯝ ꯑꯣꯏꯅꯃꯛ ꯃꯤꯅꯤꯁꯇ꯭ꯔꯤꯒꯤ ꯃꯤꯑꯣꯏꯁꯤꯡ ꯂꯨꯆꯤꯡꯈꯤꯕ ꯑꯦ.ꯀꯦ. ꯃꯤꯁ꯭ꯔꯥꯒꯤ ꯃꯥꯏꯀꯩꯗꯒꯤꯗꯤ ꯌꯨꯅꯤꯌꯟ ꯂꯩꯉꯥꯛꯅ ꯍꯧꯖꯤꯛ ꯀꯨꯀꯤ-ꯖꯣ ꯃꯤꯌꯥꯝꯒꯤꯗꯃꯛ ꯍꯛꯆꯤꯟꯅ ꯂꯧꯏ ꯍꯥꯏꯔꯕꯁꯨ, ꯍꯧꯖꯤꯛ ꯂꯩꯔꯤꯕ ꯂꯩꯉꯥꯛ ꯑꯁꯤꯒꯤ ꯄꯣꯂꯤꯁꯤꯗꯗꯤ ꯑꯅꯧꯕ ꯌꯨꯅꯤꯌꯟ ꯇꯦꯔꯤꯇꯣꯔꯤ ꯑꯃ ꯁꯦꯝꯕꯒꯤ ꯊꯕꯛꯇ ꯁꯧꯒꯠꯂꯣꯏ ꯍꯥꯏꯕ ꯋꯥꯐꯝ ꯌꯥꯝꯅ ꯃꯌꯦꯛ ꯁꯦꯡꯅ ꯐꯣꯡꯗꯣꯔꯛꯈꯤ ꯍꯥꯏꯔꯤ꯫ ꯂꯣꯏꯅꯅ ꯑꯦ.ꯀꯦ. ꯃꯤꯁ꯭ꯔꯥꯒꯤ ꯃꯥꯏꯀꯩꯗꯒꯤ ꯃꯁꯛ ꯅꯥꯏꯕ ꯑꯦꯗꯃꯤꯅꯤꯁꯇ꯭ꯔꯦꯁꯟꯒ ꯃꯔꯤ ꯂꯩꯅꯕ ꯊꯕꯛ ꯊꯧꯔꯝꯁꯤꯡ ꯁꯦꯝꯗꯣꯛ ꯁꯥꯗꯣꯛꯇ꯭ꯔꯤꯉꯩꯒꯤ ꯃꯃꯥꯡꯗ ꯃꯅꯤꯄꯨꯔꯗ ꯈꯨꯟꯗꯥꯔꯤꯕ ꯐꯨꯔꯨꯞ ꯄꯨꯝꯅꯃꯛ ꯇꯥꯟꯅꯕꯒꯤ ꯃꯔꯨ ꯑꯣꯏꯕ ꯂꯩ ꯍꯥꯏꯕ ꯋꯥꯐꯝꯁꯨ ꯐꯣꯡꯗꯣꯔꯛꯈꯤ ꯍꯥꯏꯔꯤ꯫ ꯑꯃꯔꯣꯝꯗ, ꯁꯨꯒꯤ ꯂꯨꯆꯤꯡꯕ ꯃꯤꯍꯨꯠꯁꯤꯡꯅ MHAꯅ ꯍꯛꯊꯦꯡꯅꯅ ꯈꯨꯠ ꯊꯤꯡꯖꯤꯟꯕꯤꯗꯨꯅ ꯃꯈꯣꯏꯒꯤ ꯂꯝꯒꯤ ꯃꯄꯨ ꯑꯣꯏꯖꯔꯤꯕ ꯐꯨꯔꯨꯞꯁꯤꯡ ꯉꯥꯛ ꯁꯦꯟꯕꯤꯌꯨ ꯍꯥꯏꯕꯒ ꯂꯣꯏꯅꯅ ꯍꯧꯖꯤꯛ ꯏꯝꯐꯥꯜꯗ ꯆꯠꯄꯒꯤ ꯃꯊꯧ ꯇꯥꯔꯤꯕ ꯐꯤꯕꯝ ꯑꯁꯤ ꯀꯣꯛꯍꯟꯅꯕ ꯊꯕꯛ ꯂꯧꯈꯠꯄꯤꯌꯨ ꯍꯥꯏꯕ ꯋꯥꯐꯝꯁꯨ ꯊꯝꯈꯤ ꯍꯥꯏꯔꯤ꯫ ꯑꯗꯨꯝ ꯑꯣꯏꯅꯃꯛ, ꯅꯥꯀꯜ ꯑꯅꯤꯃꯛꯅ ꯑꯃꯒ ꯑꯃꯒ ꯊꯥꯖꯅꯕ ꯄꯨꯔꯛꯄꯒ ꯂꯣꯏꯅꯅ ꯆꯠꯊꯔꯤꯕ ꯏꯪ ꯇꯞꯄ ꯍꯟꯖꯤꯜꯂꯛꯅꯕꯒꯤ ꯊꯕꯛ ꯑꯁꯤꯒꯤ ꯁꯔꯨꯛ ꯑꯃ ꯑꯣꯏꯅ ꯃꯈꯥ ꯇꯥꯅ ꯋꯥꯔꯤ ꯁꯥꯟꯅꯕꯗ ꯑꯌꯥꯕ ꯄꯤꯅꯈꯤ ꯍꯥꯏꯔꯤ꯫ ꯚꯣꯠ ꯆꯣꯔ ꯒꯥꯗꯤ ꯁꯣꯔꯒꯤ ꯁꯤꯒꯅꯦꯆꯔ ꯀꯦꯝꯄꯦꯟꯗ ꯃꯅꯤꯄꯨꯔꯒꯤ ꯃꯤꯑꯣꯏ ꯂꯥꯈ 4 ꯍꯦꯟꯕꯅ ꯈꯨꯠꯌꯦꯛ ꯄꯤꯈꯤ꯫ ꯀꯣꯡꯒ꯭ꯔꯦꯁꯀꯤ ꯃꯀꯣꯛ ꯊꯣꯡꯕ ꯂꯨꯆꯤꯡꯕ ꯑꯃꯁꯨꯡ ꯂꯣꯛ ꯁꯚꯥꯗ ꯑꯣꯄꯣꯖꯤꯁꯟ ꯂꯤꯗꯔ ꯑꯣꯏꯔꯤꯕ ꯔꯥꯍꯨꯜ ꯒꯥꯟꯙꯤꯅ ꯍꯧꯗꯣꯔꯛꯇꯨꯅ ꯄꯥꯔꯇꯤ ꯑꯁꯤꯅ BJP ꯑꯃꯁꯨꯡ ꯃꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯥꯌꯣꯛꯇ ꯂꯩꯕꯥꯛ ꯁꯤꯟꯕ ꯊꯨꯡꯅ ꯆꯠꯊꯔꯛꯈꯤꯕ ꯚꯣꯠ ꯆꯣꯔ ꯒꯥꯗꯤ ꯁꯣꯔꯒꯤ ꯁꯤꯒꯅꯦꯆꯔ ꯀꯦꯝꯄꯦꯟ ꯃꯅꯤꯄꯨꯔꯗꯁꯨ MPCCꯅ ꯁꯤꯟꯗꯨꯅ ꯆꯠꯊꯈꯤꯕꯗ ꯃꯤꯑꯣꯏ ꯂꯥꯈ 4 ꯍꯦꯟꯕꯅ ꯈꯨꯠꯌꯦꯛ ꯄꯤꯔꯛꯈꯤ ꯍꯥꯏꯔꯤ꯫ ꯋꯥꯐꯝ ꯑꯁꯤ ꯉꯁꯤ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯈꯤꯕ ꯀꯦꯝꯄꯦꯟ ꯑꯁꯤ ꯂꯣꯏꯁꯤꯟꯕꯒꯤ ꯊꯧꯔꯝꯒ ꯃꯔꯤ ꯂꯩꯅꯅ ꯀꯣꯡꯒ꯭ꯔꯦꯁ ꯄ꯭ꯔꯁꯤꯗꯦꯟꯠ K Meghachandra MLAꯅ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯍꯥꯏ, ꯏꯟꯗꯤꯌꯥ ꯄꯨꯝꯕꯗ ꯆꯠꯊꯈꯤꯕ ꯀꯦꯝꯄꯦꯟ ꯑꯁꯤꯒꯤ ꯃꯅꯨꯡ ꯆꯟꯅ ꯃꯅꯤꯄꯨꯔꯒꯤ ꯆꯤꯡ ꯑꯃꯁꯨꯡ ꯇꯝꯗꯒꯤ ꯄꯨꯟꯅ ꯁꯤꯒꯅꯦꯆꯔ 4,07,411 ꯈꯣꯝꯒꯠꯄ ꯉꯝꯈꯤ ꯍꯥꯏꯔꯤ꯫ ꯍꯦꯟꯂꯨꯝ ꯑꯃꯁꯨꯡ ꯇꯦꯛꯁꯇꯥꯏꯜꯅ ꯃꯅꯤꯄꯨꯔꯒꯤ ꯁꯦꯟꯃꯤꯠꯂꯣꯟꯒꯤ ꯊꯋꯥꯏ ꯑꯣꯏꯔꯤ, ꯒꯕꯔꯅꯔ꯫ ꯅꯤꯜꯀꯨꯊꯤꯒꯤ ꯑꯔꯕꯥꯟ ꯍꯥꯔꯠꯇ Manipur International Textile Expo, MANITEX 2025 ꯍꯧꯗꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯅꯨꯄꯤꯁꯤꯡꯅ ꯑꯆꯧꯕ ꯊꯧꯗꯥꯡ ꯂꯧꯔꯛꯄꯗꯒꯤ ꯍꯦꯟꯗꯂꯨꯝ ꯑꯃꯁꯨꯡ ꯇꯦꯛꯁꯇꯥꯏꯜ ꯁꯦꯛꯇꯔ ꯑꯁꯤ ꯃꯅꯤꯄꯨꯔꯒꯤ ꯁꯦꯟꯃꯤꯠꯂꯣꯟꯒꯤ ꯊꯋꯥꯏꯅꯤ ꯍꯥꯏꯅ ꯒꯕꯔꯅꯔ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯋꯥꯐꯝ ꯑꯁꯤ ꯉꯁꯤ ꯂꯩꯉꯥꯛꯀꯤ Department of Textiles, Commerce and Industries ꯑꯃꯁꯨꯡ Directorate of Handloom and Textilesꯅ ꯁꯤꯟꯗꯨꯅ ꯅꯤꯜꯀꯨꯊꯤꯒꯤ ꯑꯔꯕꯥꯟ ꯍꯕꯇ Manipur International Textile Expo, MANITEX 2025ꯕꯨ ꯑꯊꯣꯏꯕ ꯃꯤꯊꯨꯡꯂꯦꯟ ꯑꯣꯏꯅ ꯍꯧꯗꯣꯛꯈꯤꯕ ꯒꯕꯔꯅꯔ AK ꯚꯜꯂꯥꯅ ꯐꯣꯡꯗꯣꯛꯈꯤꯕꯅꯤ꯫ ꯃꯍꯥꯛꯅ ꯍꯥꯏ, ꯅꯨꯄꯤꯁꯤꯡꯒꯤ ꯈꯨꯠꯁꯥ ꯍꯩꯕꯅ ꯑꯩꯈꯣꯏꯒꯤ ꯍꯦꯔꯤꯇꯦꯖꯄꯨ ꯌꯣꯛꯈꯠꯇꯨꯅ ꯊꯝꯂꯛꯄꯗ ꯅꯠꯇꯅ ꯇꯨꯡꯗꯁꯨ ꯁꯦꯟꯃꯤꯠꯂꯣꯟ ꯐꯅꯕꯒꯤꯗꯃꯛ ꯃꯆꯥꯛ ꯑꯃ ꯑꯣꯏꯍꯜꯂꯤ꯫ One District One Product, PM ꯃꯤꯇ꯭ꯔ ꯄ꯭ꯔꯀꯔꯁ ꯑꯃꯁꯨꯡ ꯗꯤꯖꯤꯇꯦꯜ ꯏꯟꯗꯤꯌꯥ, ꯏ-ꯀꯃꯔꯁ ꯏꯟꯇꯤꯒ꯭ꯔꯦꯁꯟꯅꯆꯤꯡꯕꯁꯤꯡꯁꯨ ꯍꯧꯗꯣꯛꯇꯨꯅ ꯇꯦꯛꯅꯣꯂꯣꯖꯤꯒ ꯂꯣꯏꯅꯅ ꯑꯩꯈꯣꯏꯒꯤ ꯑꯥꯔꯇꯤꯁꯁꯤꯡꯕꯨꯁꯨ ꯃꯊꯧ ꯍꯥꯞꯂꯤ꯫ ꯑꯗꯨꯒ ꯃꯈꯣꯏꯗ ꯏꯅꯣꯚꯦꯁꯟ ꯑꯃꯁꯨꯡ ꯃꯥꯔꯀꯦꯠꯀꯤ ꯈꯨꯗꯣꯡꯆꯥꯕꯁꯨ ꯐꯪꯍꯜꯂꯛꯂꯤ꯫ ꯑꯩꯈꯣꯏ ꯄꯨꯝꯅꯃꯛ ꯍꯣꯠꯅꯃꯤꯟꯅꯔꯤꯕꯁꯤ ꯃꯦꯗ ꯏꯟ ꯃꯅꯤꯄꯨꯔꯒꯤ ꯕ꯭ꯔꯥꯟ ꯌꯥꯝꯈꯠꯍꯟꯕꯒ ꯂꯣꯏꯅꯅ ꯃꯇꯤꯛ ꯃꯌꯥꯏ ꯂꯩꯕ ꯄꯣꯠꯂꯝꯁꯤꯡ ꯑꯣꯏꯍꯟꯅꯕꯅꯤ꯫ ꯑꯩꯈꯣꯏꯅ ꯑꯩꯈꯣꯏꯒꯤ ꯐꯤꯁꯥꯕꯤꯁꯤꯡꯒꯤ ꯐꯤꯕꯝ ꯐꯒꯠꯍꯜꯂꯕꯗꯤ ꯑꯩꯈꯣꯏꯅ ꯐꯨꯔꯨꯞꯁꯤꯡꯕꯨꯁꯨ ꯐꯒꯠꯍꯜꯂꯕꯅꯤ ꯍꯥꯏꯈꯤ꯫ ꯊꯧꯔꯝꯒꯤ ꯃꯅꯨꯡ ꯆꯟꯅ ꯅꯦꯁꯅꯦꯜ ꯍꯦꯟꯗꯂꯨꯝ ꯗꯤꯕꯂꯞꯃꯦꯟ ꯄ꯭ꯔꯣꯒ꯭ꯔꯥꯝꯒꯤ ꯃꯈꯥꯗ ꯐꯤꯁꯥꯕꯤꯁꯤꯡꯅ ꯐ꯭ꯔꯦꯝ ꯂꯨꯝ 3000 ꯑꯃꯁꯨꯡ ꯃꯁꯤꯒꯤ ꯃꯊꯧ ꯇꯥꯕ ꯃꯆꯥꯛꯁꯤꯡ ꯌꯦꯟꯊꯣꯛꯈꯤ꯫ ꯑꯗꯨꯒ ꯈꯨꯠꯁꯨ ꯈꯨꯠꯂꯥꯏ ꯂꯩꯅꯅꯕꯒꯤꯗꯃꯛ ꯑꯦꯛꯁ ꯇ꯭ꯔꯦꯅꯤ ꯑꯥꯔꯇꯤꯁꯥꯟ 60ꯗ ꯁꯦꯜꯒꯤ ꯇꯦꯡꯕꯥꯡꯁꯨ ꯈꯨꯠꯁꯤꯟꯅꯈꯤ꯫ ꯊꯧꯔꯝ ꯑꯁꯤꯗ ꯒꯕꯔꯅꯔꯅ Data Book of National and State Awardees of Manipur ꯐꯣꯡꯗꯣꯛꯈꯤꯕꯒ ꯂꯣꯏꯅꯅ ꯍꯦꯟꯗꯂꯨꯝ ꯑꯦꯟ ꯇꯦꯛꯁꯇꯥꯏꯜꯁ ꯀꯦꯂꯦꯟꯗꯔ 2026ꯁꯨ ꯐꯣꯡꯈꯤ꯫ ꯊꯧꯔꯝ ꯑꯁꯤꯗ Chief Secretary, Additional Chief Secretary, Textiles, Commerce and Industries and Transport, Padma Shri ꯑꯦꯋꯥꯔꯗꯤꯁꯤꯡ, ꯁꯛꯅꯥꯏꯔꯕ ꯃꯤꯑꯣꯏꯁꯤꯡ, ꯑꯣꯐꯤꯁꯤꯌꯦꯜꯁꯤꯡ, ꯐꯤꯁꯥꯕꯤꯁꯤꯡ ꯑꯃꯁꯨꯡ ꯃꯤꯌꯥꯝꯅ ꯁꯔꯨꯛ ꯌꯥꯈꯤ꯫ ZUFꯅ ꯄꯣꯄꯤ ꯊꯥꯕꯒꯤ ꯂꯧꯁꯪꯁꯤꯡ ꯃꯩ ꯊꯥꯗꯣꯛꯂꯝꯂꯕ ꯃꯇꯨꯡꯗ ꯁꯦꯀ꯭ꯌꯨꯔꯤꯇꯤꯅ ꯄꯣꯄꯤ ꯄꯥꯝꯕꯤꯁꯤꯡ ꯌꯥꯟꯊꯠꯂꯨꯔꯦ꯫ ꯃꯈꯥ ꯇꯥꯕ ꯄꯥꯎ ꯄꯤꯖꯔꯤ꯫ ꯉꯔꯥꯡ ꯅꯨꯡꯊꯤꯜ ꯄꯨꯡ 1ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯀꯥꯡꯆꯨꯞ PSꯀꯤ ꯖꯨꯔꯤꯁꯗꯤꯛꯁꯟ ꯑꯣꯏꯔꯕꯁꯨ ꯏꯝꯐꯥꯜ ꯋꯦꯁ ꯗꯤꯁꯇ꯭ꯔꯤꯛꯀꯤ ꯉꯝꯈꯩꯒ ꯇꯥꯏꯅꯔꯤꯕ ꯂꯥꯡꯖꯣꯜ ꯑꯃꯁꯨꯡ ꯋꯥꯐꯣꯡ ꯈꯨꯜꯒ ꯃꯥꯌꯣꯛꯅꯕ ꯁꯣꯂꯨꯡ ꯈꯨꯜꯗ ꯁꯥꯔꯝꯕ ꯄꯣꯄꯤ ꯄꯥꯝꯕꯤ ꯊꯥꯕꯗ ꯁꯤꯖꯤꯟꯅꯕ ꯂꯧꯁꯪꯁꯤꯡ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀꯤ ꯈꯨꯠꯂꯥꯏ ꯄꯥꯏꯕ ꯀꯦꯗꯔꯁꯤꯡꯅ ꯃꯩ ꯊꯥꯗꯣꯛꯂꯝꯂꯕ ꯃꯇꯨꯡꯗ ꯉꯁꯤ ꯁꯦꯀ꯭ꯌꯨꯔꯤꯇꯤ ꯐꯣꯔꯁꯅ ꯃꯐꯝ ꯑꯗꯨꯗ ꯆꯪꯁꯤꯟꯗꯨꯅ ꯁꯣꯂꯨꯡ ꯈꯨꯜꯒꯤ ꯑꯦꯀꯔ 5ꯔꯣꯝ ꯄꯥꯛꯄ ꯃꯐꯝꯗ ꯊꯥꯔꯝꯕ ꯄꯣꯄꯤ ꯄꯥꯝꯕꯤꯁꯤꯡ ꯌꯥꯟꯊꯠꯂꯨꯔꯦ ꯍꯥꯏꯔꯤ꯫ ꯉꯁꯤꯒꯤ ꯈꯣꯡꯆꯠꯇ ꯁꯦꯀ꯭ꯌꯨꯔꯤꯇꯤ ꯐꯣꯔꯁꯅ ꯅꯣꯡꯃꯩ ꯃꯔꯨꯒꯤ ꯇꯣꯡꯅꯤꯡ ꯅꯤꯄꯥꯜ, ꯍꯥꯔ ꯕꯣꯔꯥ ꯑꯍꯨꯝ, ꯄꯣꯄꯤ ꯃꯔꯨꯁꯤꯡ ꯑꯃꯁꯨꯡ ꯄꯣꯄꯤ ꯊꯥꯔꯤꯕ ꯃꯐꯝꯗ ꯁꯥꯔꯝꯕ ꯂꯧꯁꯪ ꯑꯃꯁꯨ ꯃꯩ ꯊꯥꯗꯣꯛꯂꯝꯕ ꯊꯦꯡꯅꯔꯛꯈꯤ ꯍꯥꯏꯔꯤ꯫ ꯄꯟꯕ ꯌꯥꯕꯗꯤ ꯊꯥ ꯑꯁꯤꯒꯤ 1ꯗ ꯑꯍꯥꯟꯕ ꯑꯣꯏꯅ ZUFꯅ ꯈꯨꯜ ꯑꯁꯤꯗ ꯂꯥꯛꯇꯨꯅ ꯄꯣꯄꯤ ꯊꯥꯕꯗ ꯁꯤꯖꯤꯟꯅꯕ ꯂꯧꯁꯪꯁꯤꯡ ꯌꯥꯎꯅ ꯒꯥꯔꯤ ꯈꯔ ꯃꯩ ꯊꯥꯗꯣꯛꯂꯝꯂꯕ ꯃꯇꯨꯡꯗꯁꯨ ꯃꯊꯪꯒꯤ ꯅꯨꯃꯤꯠꯇ ꯁꯦꯀ꯭ꯌꯨꯔꯤꯇꯤ ꯐꯣꯔꯁꯁꯤꯡ ꯆꯪꯁꯤꯟꯗꯨꯅ ꯄꯣꯄꯤ ꯄꯥꯝꯕꯤꯁꯤꯡ ꯌꯥꯟꯊꯠꯄꯒꯤ ꯊꯕꯛ ꯆꯠꯊꯈꯤꯕꯅꯤ ꯍꯥꯏꯔꯤ꯫ ꯏꯝꯐꯥꯜꯗ ꯅꯦꯁꯅꯦꯜ ꯇ꯭ꯔꯥꯏꯕꯦꯜ ꯐꯤꯂꯝ ꯐꯦꯁꯇꯤꯚꯦꯜ 2025 ꯄꯥꯡꯊꯣꯛꯂꯒꯅꯤ꯫ ꯊꯥ ꯑꯁꯤꯒꯤ 12ꯗꯒꯤ 15 ꯐꯥꯎꯕ ꯅꯨꯃꯤꯠ 4ꯅꯤ ꯆꯨꯞꯅ ꯏꯝꯐꯥꯜꯒꯤ ꯁꯤꯇꯤ ꯀꯟꯚꯦꯟꯁꯟ ꯁꯦꯟꯇꯔ ꯑꯃꯁꯨꯡ MSFDSꯀꯤ ꯑꯣꯗꯤꯇꯣꯔꯤꯌꯝꯗ Tribal Forums Manipur National Tribal Film Festival 2025 cum State Level Tribal Carnival ꯄꯥꯡꯊꯣꯛꯂꯒꯅꯤ ꯍꯥꯏꯅ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯁꯟꯖꯦꯟꯊꯣꯡꯗ ꯂꯩꯕ ꯐꯣꯔꯦꯁ ꯍꯦꯗ ꯀ꯭ꯋꯥꯔꯇꯔꯒꯤ ꯃꯤꯅꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝꯗ ꯐꯣꯡꯗꯣꯛꯈ꯭ꯔꯦ꯫ ꯐꯦꯁꯇꯤꯚꯦꯜ ꯑꯁꯤ ꯖꯟꯖꯥꯇꯤꯌꯥ ꯒꯧꯔꯕ ꯕꯔꯁ ꯊꯧꯔꯝꯒꯤ ꯁꯔꯨꯛ ꯑꯃ ꯑꯣꯏꯅ ꯄꯥꯡꯊꯣꯛꯀꯗꯕꯅꯤ꯫ ꯐꯦꯁꯇꯤꯚꯦꯜ ꯑꯁꯤꯅ ꯇ꯭ꯔꯥꯏꯕꯦꯜ ꯁꯤꯅꯦꯃꯥ, ꯀꯜꯆꯔ ꯑꯃꯁꯨꯡ ꯂꯩꯕꯥꯛ ꯑꯁꯤꯒꯤ ꯇꯣꯉꯥꯟ ꯇꯣꯉꯥꯟꯕ ꯇ꯭ꯔꯥꯏꯕꯦꯜ ꯐꯨꯔꯨꯞꯁꯤꯡꯒꯤ ꯀ꯭ꯔꯤꯌꯦꯇꯤꯚ ꯑꯦꯛꯁꯄ꯭ꯔꯦꯁꯟꯁꯤꯡ ꯍꯦꯟꯅ ꯆꯥꯎꯈꯠꯍꯟꯅꯕ ꯄꯥꯟꯗꯝ ꯊꯝꯂꯤ꯫ ꯐꯦꯁꯇꯤꯚꯦꯜ ꯑꯁꯤꯗ ꯃꯍꯥꯔꯥꯁꯇ꯭ꯔ, ꯎꯔꯤꯁ꯭ꯌꯥ, ꯋꯦꯁ ꯕꯦꯡꯒꯣꯜ, ꯑꯁꯥꯝ, ꯑꯔꯨꯅꯥꯆꯜ ꯄ꯭ꯔꯗꯦꯁ, ꯃꯦꯘꯥꯂꯌꯥ, ꯃꯤꯖꯣꯔꯥꯝ, ꯅꯥꯒꯥꯂꯦꯟ ꯑꯃꯁꯨꯡ ꯃꯅꯤꯄꯨꯔꯗꯒꯤ ꯇ꯭ꯔꯥꯏꯕꯦꯜ ꯐꯤꯂꯝ 23 ꯎꯠꯀꯅꯤ ꯍꯥꯏꯔꯤ꯫